ꯑꯍꯥꯟꯕꯃꯛꯇꯗ ꯂꯩꯔꯣꯜ ꯂꯩꯃꯩ ꯍꯥꯏꯔꯤꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯁꯣꯆꯤꯟ ꯁꯥꯄꯝꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯃꯥꯏꯕ ꯑꯃꯒꯤ ꯃꯀꯣꯛ ꯍꯥꯏꯔꯤꯕ ꯋꯥꯔꯤ ꯑꯁꯤꯒꯤ ꯏꯄꯤꯁꯣꯗ 22 ꯁꯨꯕ ꯄꯨꯗꯨꯅ ꯂꯥꯛꯆꯔꯤ꯫ ꯋꯥꯔꯤ ꯑꯁꯤ ꯇꯥꯕꯤꯔꯤꯉꯩ ꯃꯥꯡꯑꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ, ꯁꯕꯁꯀ꯭ꯔꯥꯏꯕ ꯇꯧꯕꯤꯔꯝꯃꯨ꯫ ꯃꯌꯥꯝ ꯋꯥꯔꯤ ꯑꯁꯤ ꯑꯃꯨꯛ ꯄꯨꯟꯅ ꯇꯥꯃꯤꯟꯅꯔꯁꯤ꯫ ꯃꯇꯧ ꯑꯁꯨꯝꯅ ꯑꯃꯥꯏꯕ ꯑꯗꯨ ꯊꯣꯏꯕ ꯍꯜꯂꯛꯄ ꯉꯥꯏꯕ ꯑꯣꯏꯅ ꯂꯥꯏꯒꯤ ꯄꯣꯠ ꯆꯩꯗꯨ ꯂꯣꯏꯅꯃꯛ ꯁꯤꯟꯕ ꯂꯥꯡꯕ ꯂꯣꯏꯗꯨꯅ ꯊꯣꯏꯕꯕꯨ ꯉꯥꯏꯗꯨꯅ ꯂꯩꯔꯤ꯫ ꯑꯃꯥꯏꯕ ꯑꯗꯨ ꯊꯣꯏꯕ ꯍꯜꯂꯛꯄ ꯎꯕꯗ "ꯏꯕꯨꯡꯉꯣ ꯊꯣꯏꯕ, ꯉꯁꯥꯏꯗꯤ ꯅꯪꯕꯨ ꯉꯥꯏꯔꯤꯕꯅꯤꯅꯦ, ꯅꯪꯕꯨ ꯁꯥꯕꯤꯗꯨ ꯐꯪꯂꯛꯂꯕꯔꯣ?" ꯍꯥꯏꯗꯨꯅ ꯍꯪꯂꯤ꯫ ꯊꯣꯏꯕꯅ "ꯈꯨꯔꯥ ꯑꯃꯥꯏꯕ, ꯐꯪꯖꯔꯛꯂꯦ" ꯍꯥꯏꯔꯤ꯫ ꯑꯃꯥꯏꯕ ꯑꯗꯨꯅ "ꯀꯗꯥꯏ ꯄꯤꯔꯛꯂꯣ, ꯂꯥꯏ ꯈꯨꯔꯨꯝꯕꯁꯦ ꯍꯧꯕ ꯌꯥꯔꯕꯅꯤꯅꯦ, ꯄꯨꯡꯁꯨ ꯐꯅ ꯌꯥꯝꯅ ꯇꯥꯈ꯭ꯔꯦ, ꯍꯧꯅꯕ ꯇꯧꯔꯁꯤ, ꯏꯁꯨꯁꯤꯡꯗꯣ ꯃꯐꯝ ꯆꯥꯅ ꯂꯩꯍꯜꯂꯨ, ꯅꯣꯏꯁꯨꯅꯦ ꯁꯤꯗꯩꯁꯤꯗ ꯐꯝꯃꯨꯀꯣ." ꯑꯁꯤ ꯍꯥꯏꯗꯨꯅ ꯃꯈꯨꯠꯇ ꯃꯣꯏꯗꯥ ꯈꯔ ꯄꯥꯏꯗꯨꯅ ꯃꯆꯤꯟꯗ ꯂꯩꯋꯥ ꯑꯃ ꯁꯣꯟꯗꯨꯅ ꯃꯣꯏꯗꯥ ꯑꯗꯨꯅ ꯂꯥꯏ ꯑꯣꯏꯅ ꯈꯔ ꯆꯤꯡꯏ, ꯑꯗꯨꯒ ꯍꯥꯏꯔꯛꯏ, "ꯑꯩꯅ ꯍꯧꯖꯤꯛ ꯆꯤꯡꯂꯤꯕ ꯂꯥꯏ ꯁꯤꯗꯒꯤ ꯍꯦꯟꯗꯣꯛꯄ ꯑꯃꯠꯇ ꯌꯥꯗꯦꯀꯣ." ꯍꯥꯏꯗꯨꯅ ꯍꯧꯖꯤꯛ ꯊꯣꯏꯕꯅ ꯄꯨꯔꯛꯂꯤꯕ ꯁꯥꯕꯤ ꯑꯗꯨ ꯄꯥꯏꯈꯠꯂꯒ ꯂꯩꯋꯥ ꯑꯃ ꯁꯣꯟꯖꯤꯜꯂꯒ ꯂꯥ ꯑꯃꯒꯤ ꯃꯊꯛꯇ ꯇꯞꯅ ꯊꯥꯗꯣꯛꯂꯤ꯫ ꯑꯗꯨꯒ ꯑꯁꯨꯝꯅ ꯑꯃꯨꯛꯁꯨ ꯍꯥꯏꯔꯤ, "ꯍꯥꯏ ꯁꯥꯕꯤ, ꯅꯪ ꯆꯦꯟꯈꯤꯕ ꯌꯥꯔꯣꯏꯀꯣ." ꯍꯥꯏꯔꯤ꯫ ꯑꯗꯨꯕꯨ ꯌꯥꯝꯅ ꯉꯛꯂꯤꯕꯗꯤ ꯊꯥꯗꯣꯛꯂꯤꯕ ꯁꯥꯕꯤ ꯑꯗꯨ ꯃꯆꯤ ꯑꯃꯠꯇ ꯂꯦꯡꯗꯅ ꯂꯩꯔꯤ꯫ ꯃꯃꯤꯠꯀꯗꯨ ꯏꯗꯧꯅ ꯉꯥꯡꯁꯪ ꯉꯥꯡꯏ, ꯃꯔꯩ ꯑꯗꯨꯁꯨ ꯂꯤꯟꯒꯤ ꯃꯑꯣꯡꯗꯧꯅ ꯐꯤꯔꯤ ꯐꯤꯔꯤ ꯀꯥꯝꯂꯤ꯫ ꯁꯦꯝꯕ꯭ꯔꯥꯡ ꯑꯗꯨꯁꯨ ꯃꯉꯥꯏ, ꯃꯥꯏꯕ ꯑꯗꯨꯅ ꯂꯩꯋꯥ ꯍꯦꯛ ꯁꯣꯟꯕ ꯍꯧꯕꯒ ꯃꯃꯤꯠꯇꯨ ꯉꯥꯡꯁꯪ ꯉꯥꯡꯕ ꯃꯈꯩ ꯃꯁꯥꯗꯨ ꯈꯞꯂꯤ ꯇꯧꯗꯨꯅ ꯂꯩꯔꯤ꯫ ꯊꯣꯏꯕ ꯑꯃꯗꯤ ꯏꯕꯦꯂꯩ ꯃꯆꯥ ꯑꯅꯤꯗꯨꯁꯨ ꯌꯥꯎꯅ ꯌꯥꯝ ꯉꯛꯅ ꯀꯤꯅ ꯌꯦꯡꯗꯨꯅ ꯂꯩꯔꯤ꯫ ꯇꯥꯟꯖꯥ ꯑꯗꯨꯗ ꯑꯃꯥꯏꯕ ꯑꯗꯨꯅ ꯊꯣꯏꯕꯗ ꯌꯦꯡꯂꯒ ꯍꯥꯏꯔꯛꯏ, "ꯏꯕꯨꯡꯉꯣ ꯊꯣꯏꯕ, ꯅꯉꯣꯟꯗ ꯋꯥ ꯑꯃ ꯁꯤꯟꯅꯒꯦ." ꯊꯣꯏꯕꯅ "ꯈꯨꯔꯥ ꯑꯃꯥꯏꯕ, ꯀꯔꯤ ꯋꯥ ꯁꯤꯟꯅꯕꯤꯒꯦ ꯍꯥꯏꯔꯤꯕꯅꯣ?" ꯍꯥꯏꯅ ꯍꯪꯂꯤ꯫ ꯑꯃꯥꯏꯕ ꯑꯗꯨꯅ "ꯅꯪꯒ ꯑꯩꯒꯁꯦ ꯂꯥꯏꯒꯤ ꯊꯧꯔꯝꯁꯦ ꯇꯧꯃꯤꯟꯅꯗꯨꯅ ꯐꯠꯇ꯭ꯔꯕ ꯄꯣꯠ ꯑꯃ ꯂꯩꯔꯤꯁꯦ ꯍꯧꯖꯤꯛꯃꯛ ꯂꯧꯊꯣꯛꯀꯗꯕꯅꯤ" ꯍꯥꯏꯔꯛꯂꯤ꯫ ꯊꯣꯏꯕ ꯑꯃꯥꯏꯕꯒꯤ ꯋꯥꯗꯨꯗ ꯑꯁꯨꯝꯅ ꯍꯥꯏꯔꯛꯏ, "ꯈꯨꯔꯥ ꯑꯃꯥꯏꯕ, ꯀꯔꯤꯅꯣꯅꯦ, ꯑꯩꯗꯤ ꯀꯔꯤꯝꯇꯁꯨ ꯍꯩꯇꯅ ꯑꯃꯥꯏꯕꯁꯨ ꯅꯠꯆꯗꯦ" ꯍꯥꯏꯔꯤ꯫ ꯑꯃꯥꯏꯕ ꯑꯗꯨꯅ ꯑꯃꯨꯛ, "ꯍꯩꯃꯥ, ꯑꯩꯅ ꯇꯥꯛꯀꯗꯧꯔꯤꯕꯅꯤꯅꯦ, ꯑꯩꯅ ꯑꯍꯥꯏ ꯑꯍꯥꯏꯕꯇ ꯁꯤ ꯇꯧ ꯍꯥꯏꯔꯛꯄꯗꯣ ꯅꯪꯅ ꯇꯧꯔꯛꯀꯗꯕꯅꯤ. ꯍꯩ, ꯃꯇꯝꯁꯦ ꯌꯥꯔꯛꯇ꯭ꯔꯕꯅꯤ, ꯀꯨꯏꯊꯕ ꯌꯥꯗꯕꯅꯤꯀꯣ" ꯍꯥꯏꯔꯛꯂꯤ꯫ ꯊꯣꯏꯕ ꯑꯗꯨꯁꯨ ꯃꯁꯥ ꯑꯗꯨ ꯀꯤꯊꯤ ꯀꯤꯔꯨꯝ ꯇꯧꯗꯨꯅ ꯑꯃꯥꯏꯕꯒꯤ ꯃꯅꯥꯛꯇ ꯍꯧꯒꯠꯇꯨꯅ ꯆꯪꯁꯤꯜꯂꯛꯀꯦ ꯇꯧꯏ꯫ ꯑꯃꯥꯏꯕ ꯊꯣꯏꯕꯒꯤ ꯃꯇꯧ ꯑꯗꯨꯗ "ꯁꯣꯏꯔꯦ ꯏꯕꯨꯡꯉꯣ, ꯑꯗꯨꯃꯥꯏꯅ ꯍꯦꯛꯇ ꯍꯧꯒꯠꯄ ꯌꯥꯕ ꯅꯠꯇꯦꯀꯣ, ꯑꯩꯅ ꯂꯩꯋꯥ ꯑꯃ ꯁꯣꯟꯕ ꯂꯣꯏꯔꯕ ꯀꯥꯟꯗ ꯅꯪ ꯍꯧꯒꯠꯇꯨꯅ ꯑꯩꯒꯤ ꯅꯥꯛꯇ ꯆꯪꯁꯤꯜꯂꯛꯀꯗꯕꯅꯤ" ꯍꯥꯏꯔꯛꯂꯤ꯫ "ꯁꯦ, ꯑꯩ ꯂꯩꯋꯥ ꯁꯣꯜꯂꯒꯦꯀꯣ." ꯑꯁꯤ ꯍꯥꯏꯗꯨꯅ ꯑꯃꯥꯏꯕ ꯑꯗꯨꯅ ꯂꯩꯋꯥ ꯑꯃ ꯁꯣꯜꯂꯕ ꯇꯨꯡꯗ ꯇꯩꯔꯦ ꯃꯁꯥ ꯑꯗꯨꯅ ꯊꯣꯏꯕꯗ ꯅꯥꯟꯊꯩ꯫ ꯑꯗꯨꯒ ꯍꯥꯏꯔꯛꯏ, "ꯌꯥꯔꯦ, ꯅꯪ ꯑꯩꯒꯤ ꯅꯥꯛꯇ ꯆꯪꯁꯤꯜꯂꯛꯑꯣ. ꯏꯕꯦꯝꯃ, ꯅꯪꯗꯤ ꯑꯗꯨꯗꯒꯤ ꯃꯁꯤ ꯂꯦꯡꯕ ꯌꯥꯗꯦꯀꯣ, ꯑꯩ ꯏꯕꯨꯡꯉꯣꯁꯤꯒ ꯊꯕꯛ ꯑꯃꯠꯇ ꯇꯧꯃꯤꯟꯅꯒꯦ. ꯏꯕꯨꯡꯉꯣ, ꯅꯪ ꯑꯩꯒꯤ ꯅꯥꯀꯟꯁꯤꯗ ꯅꯃꯤꯠ ꯆꯦꯞꯅ ꯎꯏꯁꯤꯜꯂꯒ ꯐꯝꯃꯨ, ꯑꯩ ꯂꯥꯏ ꯈꯨꯔꯨꯝꯕ ꯍꯧꯔꯛꯂꯒꯦꯀꯣ." ꯍꯥꯏꯗꯨꯅ ꯃꯈꯨꯠ ꯑꯗꯨꯗ ꯁꯤꯡꯖꯨ ꯈꯔ ꯄꯥꯏꯔꯒ ꯂꯩꯋꯥ ꯑꯃ ꯁꯣꯜꯂꯤ꯫ ꯂꯩꯋꯥ ꯁꯣꯜꯂꯤꯕ ꯁꯤꯡꯖꯨ ꯑꯗꯨ ꯁꯥꯕꯤ ꯑꯗꯨꯗ ꯆꯥꯏꯁꯤꯜꯂꯤ꯫ ꯑꯗꯨꯝꯅ ꯍꯦꯛ ꯇꯧꯕꯒ ꯑꯀꯣꯏꯕꯗꯨ ꯅꯨꯡꯁꯤꯠ ꯑꯁꯥꯕ ꯀꯜꯂꯕ ꯑꯃ ꯈꯪꯍꯧꯗꯅ ꯍꯨꯔꯨ ꯎꯪꯗꯨꯅ ꯂꯩꯔꯤ꯫ ꯁꯦꯝꯕ꯭ꯔꯥꯡ ꯑꯗꯨꯁꯨ ꯑꯗꯨꯝꯅ ꯍꯦꯛ ꯇꯧꯕꯒ ꯈꯪꯍꯧꯗꯅ ꯀꯜꯂꯕ ꯅꯣꯡꯂꯩ ꯑꯃꯒ ꯂꯣꯏꯅꯅ ꯀꯤꯔꯕ ꯎꯆꯦꯛ ꯑꯃꯒꯤ ꯃꯈꯣꯟꯗ ꯀꯟꯅ ꯈꯣꯡꯕꯒꯤ ꯈꯣꯟꯖꯦꯜ ꯑꯃ ꯇꯥꯔꯤ꯫ ꯏꯕꯦꯂꯩ ꯑꯃꯗꯤ ꯃꯆꯥ ꯑꯅꯤꯗꯨꯁꯨ ꯌꯥꯎꯅ
ꯀꯤꯃꯟꯈꯤꯕꯅ ꯃꯅꯥꯀꯣꯡ ꯃꯦꯟꯗꯨꯅ ꯑꯀꯤꯕꯗꯨꯕꯨ ꯈꯥꯡꯂꯤ꯫ ꯑꯃꯥꯏꯕ ꯑꯃꯒꯤ ꯃꯀꯣꯛ ꯍꯥꯏꯔꯤꯕ ꯋꯥꯔꯤ ꯑꯁꯤꯒꯤ ꯏꯄꯤꯁꯣꯗ 22 ꯁꯨꯕ ꯃꯇꯥꯡ ꯁ꯭ꯋꯥꯏꯁꯤꯗ ꯂꯣꯏꯁꯤꯟꯖꯔꯦ꯫ ꯍꯌꯦꯡꯒꯤ ꯏꯄꯤꯁꯣꯗ 23 ꯁꯨꯕ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯁꯨꯆꯤꯟ ꯁꯥꯄꯝꯅ ꯏꯀꯣꯛ ꯅꯣꯟꯅ ꯈꯨꯔꯨꯝꯖꯔꯤ꯫